ꯊꯕꯤꯁꯨ ꯌꯥꯎꯋꯦ꯫ ꯌꯥꯎꯋꯦ, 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 ꯌꯥꯎꯋꯦ꯫ ꯇꯤꯜꯍꯧꯁꯨ ꯈꯔ ꯆꯤꯛꯂꯛꯑꯦ꯫ ꯑꯇꯩꯗꯤ ꯌꯥꯎꯗꯦꯀꯣ? ꯑꯧ, ꯑꯧ, ꯄꯣꯠ ꯈꯔꯒ ꯄꯥꯏꯁꯜꯂꯛꯑꯦ꯫ ꯀꯔꯤꯕ? ꯍꯦꯛ ꯇꯧꯔꯦ, ꯄꯣꯠ, ꯄꯣꯠ, ꯄꯣꯠ꯫ ꯄꯣꯠ ꯍꯥꯏꯁꯦ ꯀꯔꯤꯅꯣꯕ? ꯄꯣꯠ ꯍꯥꯏꯗꯤ ꯄꯣꯠ꯫ ꯀꯔꯤ ꯄꯣꯠ? ꯋꯤꯁꯀꯤ ꯄꯣꯠ꯫ ꯀꯔꯤꯅꯣ? ꯃꯥꯅ ꯐꯨꯜ ꯑꯃ ꯂꯩꯌꯦꯅ ꯁꯨꯝ ꯄꯨꯊꯣꯛꯑꯒ ꯊꯛꯃꯤꯟꯅꯕ ꯋꯥꯅꯤ, ꯀꯩꯗꯧꯔꯒꯦ? ꯑꯣ, ꯐꯔꯦ, ꯐꯔꯦ꯫ ꯅꯪꯒꯤ ꯑꯄꯥꯝꯕꯗꯣ ꯑꯗꯨꯝ ꯇꯧꯔꯣ꯫ ꯑꯩꯁꯨ ꯑꯩꯒꯤ ꯑꯄꯥꯝꯕ ꯇꯧꯕ ꯇꯥꯔꯦ꯫ ꯄꯤꯗꯧꯕꯗꯣ ꯁꯠ ꯁꯠ ꯄꯤꯔꯛꯑꯣ꯫ ꯊꯤꯒꯪ ꯄꯣꯞꯊꯣꯔꯛꯀꯅꯤ ꯍꯧꯖꯤꯛ꯫ ꯄꯣꯞꯊꯣꯔꯛꯎꯔꯣ? ꯑꯁ, ꯏꯇꯥ, ꯌꯥꯔꯦꯕ ꯏꯇꯥ꯫ ꯑꯩꯕꯨꯗꯤ ꯌꯥꯔꯦ꯫ ꯌꯥꯗꯕ ꯑꯃ ꯌꯥꯎꯔꯤꯁꯤꯗꯅꯦ, ꯙꯞ ꯇꯧꯔꯤꯅꯦ꯫ ꯑꯁ, ꯌꯥꯔꯦ, ꯌꯥꯔꯦ, ꯌꯥꯔꯦ꯫ ꯍꯌꯦꯡ ꯑꯣꯏꯅ ꯇꯧꯔꯁꯦ꯫ ꯑꯁ, ꯉꯥꯏꯍꯥꯛꯇ ꯄꯣꯊꯥꯅꯕ ꯇꯧꯁꯦ꯫ ꯀꯩꯅꯣ ꯄꯪꯆꯤꯡ ꯆꯤꯡꯉꯤꯗꯨꯕꯨ? ꯑꯩ ꯊꯨꯡꯗ꯭ꯔꯦ ꯁꯣꯝꯗ꯫ ꯑꯩꯁꯨ ꯁꯤꯗ ꯅꯞꯄꯤꯅꯦ, ꯏꯇꯥ꯫ ꯕ꯭ꯂꯥꯡꯀꯦꯠ ꯑꯇꯩ ꯂꯩꯇ꯭ꯔꯕꯣ? ꯇꯣꯉꯥꯟ ꯇꯣꯉꯥꯟ ꯑꯣꯏꯅ ꯁꯨꯞꯅꯔꯁꯤꯁꯦ꯫ ꯑꯣ, ꯇꯣꯉꯥꯟ ꯌꯥꯝ ꯇꯥꯕ ꯄꯥꯝꯕꯩ ꯋꯥꯔꯣ? ꯑꯁ, ꯑꯗꯨꯏ ꯅꯠꯇꯦꯗ꯫ ꯁꯦ, ꯁꯦ, ꯁꯤ ꯇꯧꯔꯦꯌꯦ꯫ ꯍꯥ? ꯍꯥ? ꯏꯁ, ꯐꯔꯦꯗ꯫ ꯏꯃꯨꯡ ꯑꯁꯤꯗ ꯏꯁꯨ ꯀꯞꯄꯒꯤ ꯃꯈꯣꯟ ꯇꯥꯔꯅꯤ꯫ ꯑꯩꯗꯤ ꯍꯔꯥꯎꯕꯣꯏ ꯏꯀꯥꯏꯕꯣꯏ ꯐꯅ ꯑꯗꯨꯝ ꯅꯨꯡꯉꯥꯏꯔꯦ꯫ ꯃꯁꯦ, ꯃꯁꯦ, ꯁꯤ ꯅꯪꯅꯅꯤꯀꯣ꯫ ꯑꯁ! ꯅꯪꯅꯅꯤ ꯍꯥꯏꯁꯤꯅꯤ꯫ ꯃꯁꯦ, ꯑꯩ ꯌꯥꯕ ꯁꯨꯡꯉꯝ ꯉꯝꯃꯣꯏ, ꯁꯨꯡꯉꯝ ꯉꯝꯃꯣꯏ ꯍꯥꯏꯁꯤꯅꯤ꯫ ꯌꯥꯗꯕ ꯌꯥꯔꯣꯏꯍꯦ꯫ ꯂꯨꯕꯩ ꯀꯔꯤ ꯀꯥꯟꯗꯒꯤ? ꯑꯩ, ꯅꯪꯗꯤ ꯁꯤꯖꯈꯤꯕꯅ ꯍꯦꯟꯅ ꯐꯩꯅꯦ ꯍꯦ꯫ ꯄꯥꯕꯅ ꯑꯩ ꯀꯩꯗꯧꯕꯤꯈ꯭ꯔꯒꯦ? ꯀꯔꯤ ꯇꯧꯒꯅꯤ? ꯍꯥ? ꯅꯪ ꯆꯥꯎꯅꯕ ꯌꯣꯛꯑꯦ, ꯅꯍꯩ ꯅꯁꯤꯡ ꯇꯝꯍꯜꯂꯦ꯫ ꯑꯩꯒꯤ ꯄꯦꯟꯁꯤꯟꯒꯤ ꯐꯪꯖꯕ ꯁꯦꯟꯐꯝ ꯈꯔꯗꯨꯁꯨ ꯅꯪꯅ ꯎꯆꯤ ꯆꯥꯍꯣꯟꯗ ꯍꯣꯟ ꯍꯣꯟꯗꯅ ꯀꯌꯥꯝ ꯂꯣꯏꯁꯤꯜꯂꯦ? ꯏꯃꯧꯁꯤꯒꯤ ꯀꯔꯤ ꯂꯩꯔꯤ? ꯍꯥ? ꯏꯀꯣꯛ ꯀꯣꯛꯏꯁꯦ ꯅꯪꯅ ꯅꯠꯇ꯭ꯔꯅꯦ ꯍꯦ, ꯃꯤꯔꯦꯝ? ꯆꯥꯛꯂꯦꯝ ꯆꯥꯕꯧ, ꯃꯤꯅꯨꯈꯥꯡ꯫ ꯑꯩꯕꯨ ꯃꯤꯔꯦꯝ? ꯑꯩꯕꯨ ꯆꯥꯛꯂꯦꯝ ꯆꯥꯕ? ꯍꯥꯏꯔꯦ, ꯅꯪ ꯀꯩꯗꯧꯔꯒꯦ? ꯑꯗꯨꯗꯤ ꯄꯥꯕꯁꯨ ꯅꯋꯥ ꯂꯧꯗꯦ꯫ ꯊꯥꯕꯜꯅ ꯐꯕꯅꯦ, ꯊꯥꯕꯜ ꯂꯩ ꯂꯩꯅꯝꯅꯦ꯫ ꯀꯅꯥꯅꯣ? ꯂꯥ, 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 ꯂꯥ꯫ ꯑꯩꯈꯣꯏ ꯊꯥꯕꯂꯩꯔꯣ? ꯑꯩꯅ ꯈꯜꯂꯤꯅꯦ, ꯊꯥꯕꯂꯩ ꯃꯅꯝ ꯅꯝꯃꯤ, ꯅꯝꯃꯤꯅ꯫